Good morning. ꯉꯁꯤꯒꯤ ꯃꯦꯁꯦꯖ ꯍꯥꯏꯐꯦꯠꯇꯪ ꯌꯦꯡꯃꯤꯟꯅꯔꯁꯤꯀꯣ꯫ ꯉꯁꯤ ꯅꯤꯡꯊꯧꯀꯥꯕ ꯅꯨꯃꯤꯠꯀꯤ ꯀꯩꯀꯩ ꯃꯦꯁꯦꯖ ꯂꯥꯛꯀꯦ, ꯑꯗꯨꯒ ꯃꯟꯗꯦ ꯅꯨꯃꯤꯠꯇ ꯑꯩꯈꯣꯏꯅ ꯀꯩꯀꯩ ꯇꯧꯕ ꯌꯥꯒꯦ, ꯑꯗꯨꯒ ꯑꯃꯅ ꯁꯨꯝ ꯂꯩꯅ ꯑꯩꯈꯣꯏꯒꯤ ꯍꯥꯏꯗꯤ ꯀꯥꯎꯒꯟꯕꯒꯨꯝꯕ ꯂꯩꯕꯁꯦ ꯑꯩꯈꯣꯏꯅ ꯀꯃꯥꯏꯅ ꯀꯔꯤ ꯄ꯭ꯔꯦꯛꯇꯤꯁ ꯇꯧꯔꯒ ꯍꯥꯏꯇꯥꯔꯦꯀꯣ, ꯍꯥꯏꯗꯤ ꯕ꯭ꯔꯦꯟ ꯑꯦꯛꯁꯔꯁꯥꯏꯁꯀꯤ ꯑꯗꯨꯃꯥꯏꯅ ꯍꯥꯏꯇꯥꯔꯦꯀꯣ, ꯍꯥꯏꯗꯤ ꯀꯩꯀꯩ ꯇꯧꯕ ꯌꯥꯒꯦ, ꯁꯨꯝ ꯍꯥꯏꯗꯤ ꯌꯨꯝꯗ ꯑꯩꯅ ꯀꯩꯝꯇ ꯃꯇꯝ ꯀꯥꯏꯊꯣꯛꯇꯕꯤꯗ ꯇꯧꯕ ꯌꯥꯕꯒꯤ ꯃꯑꯣꯡ ꯑꯗꯨꯃꯥꯏꯅ ꯑꯩ ꯍꯥꯏꯐꯦꯠꯇꯪ ꯁꯤꯌꯔ ꯇꯧꯔꯛꯀꯦꯀꯣ ꯁꯤꯃꯒ꯫ ꯑꯗꯣ ꯑꯍꯥꯟꯕꯗ ꯀꯥꯔꯠꯁꯤꯒꯤ ꯃꯦꯁꯦꯖꯁꯦ ꯌꯦꯡꯃꯤꯟꯅꯔꯁꯦ꯫ ꯍꯥꯏꯗꯤ ꯀꯥꯔꯠꯁꯦ ꯑꯍꯨꯝ ꯂꯧꯊꯣꯛꯑꯦ ꯅꯨꯡꯇꯤꯒꯤ ꯂꯧꯊꯣꯛꯄ ꯑꯗꯨꯃꯥꯏꯅ꯫ ꯀꯥꯔꯠ ꯑꯍꯥꯟꯕꯒꯤꯁꯤꯅ 1, ꯑꯅꯤꯁꯨꯕꯒꯤꯁꯤꯅ 2, ꯑꯍꯨꯝꯁꯨꯕꯒꯤꯁꯤꯅ 3 ꯂꯩꯔꯦꯀꯣ꯫ ꯁꯨꯃꯥꯏꯅ ꯍꯥꯏꯗꯤ ꯁꯤꯁꯦ 1, 2, 3 ꯁꯨꯃꯥꯏꯅ ꯑꯗꯨꯝ ꯆꯠꯂꯦꯅ ꯑꯩꯈꯣꯏ ꯅꯨꯡꯇꯤꯒꯤ ꯌꯦꯡꯕ ꯀꯥꯟꯗ꯫ ꯑꯗ ꯁꯤꯗꯩ ꯈꯟꯕꯤꯔꯣꯀꯣ, ꯍꯥꯏꯗꯤ ꯀꯥꯔꯠ ꯑꯍꯨꯝꯁꯤꯗꯒꯤ ꯀꯥꯔꯠ ꯑꯃ ꯈꯟꯕꯤꯔꯁꯤ꯫ ꯉꯁꯤꯁꯦ ꯑꯩꯅ ꯀꯩꯀꯩ ꯇꯧꯕ ꯌꯥꯒꯦ, ꯇꯧꯔꯣꯏꯗꯕ, ꯇꯧꯒꯗꯕ, ꯇꯧꯔꯣꯏꯗꯕ ꯍꯥꯏꯇꯥꯔꯦꯀꯣ꯫ ꯑꯗꯣ ꯑꯍꯥꯟꯕꯁꯤꯗ ꯇꯧꯔꯨꯕ ꯊꯕꯛꯇ ꯂꯩꯅꯀꯣ, ꯇꯧꯔꯨꯕ ꯊꯕꯛꯇ ꯃꯥꯏ ꯄꯥꯛꯄꯒꯨꯝꯕ ꯂꯩꯌꯦꯀꯣ꯫ ꯉꯁꯤꯁꯦ ꯁꯛꯁꯦꯁꯀꯨꯝꯕ ꯂꯩꯕ ꯈꯣꯠꯄ ꯑꯗꯨꯃꯥꯏꯅ ꯂꯩꯌꯦꯀꯣ꯫ ꯑꯗꯣ ꯁꯤꯁꯦ ꯑꯃꯁꯨ ꯁꯤꯗꯁꯨ ꯑꯃꯨꯛ ꯍꯥꯏꯀꯣ, ꯍꯥꯏꯗꯤ ꯏꯒꯣꯒꯨꯝꯕꯗꯤ ꯄꯨꯁꯜꯂꯛꯀꯅꯨꯀꯣ ꯅꯉꯣꯟꯗ꯫ ꯍꯥꯏꯗꯤ ꯃꯤꯁꯦ ꯂꯩꯅꯀꯣ, ꯍꯥꯏꯗꯤ ꯅꯪꯅ ꯆꯠꯂꯤꯕ ꯃꯐꯝ, ꯅꯪꯅ ꯇꯧꯔꯤꯕ ꯃꯐꯝ, ꯅꯪꯒꯤ ꯊꯕꯛ ꯃꯐꯝꯗ ꯍꯥꯏꯗꯤ ꯅꯪꯒꯤ ꯏꯒꯣꯒꯨꯝꯕꯗꯤ ꯍꯥꯏꯗꯤ ꯑꯗꯥꯏ ꯀꯥꯟꯁꯤꯗ ꯄꯨꯁꯤꯜꯂꯛꯄꯗꯤ ꯌꯥꯗꯦ꯫ ꯑꯗꯨꯕꯨ ꯉꯁꯤꯒꯤ ꯑꯣꯏꯅ ꯍꯥꯏꯗꯤ ꯅꯪꯒꯤ ꯑꯣꯏꯅ ꯁꯛꯁꯦꯁ ꯂꯩꯕ, ꯍꯥꯏꯗꯤ ꯃꯥꯏ ꯄꯥꯛꯄ ꯈꯣꯠꯄ ꯑꯗꯨꯃꯥꯏꯅ ꯄꯤꯔꯤꯀꯣ ꯁꯤꯒꯤ ꯀꯥꯔꯠꯁꯤꯅ꯫ ꯑꯅꯤꯁꯨꯕꯒꯤ ꯌꯦꯡꯃꯤꯟꯅꯔꯁꯤꯀꯣ꯫ ꯑꯅꯤꯁꯨꯕꯁꯦ ꯍꯧꯖꯤꯛ ꯐꯥꯎꯕꯗ ꯋꯥꯈꯜ ꯐꯠꯇꯕ ꯌꯥꯝꯅ ꯈꯜꯂꯤꯀꯣ꯫ ꯑꯗꯨꯗꯨꯅ ꯌꯥꯔꯒꯗꯤ ꯊꯣꯛꯄꯤꯔꯛꯑꯣ ꯅꯪꯒꯤ ꯁꯤꯗ꯫ ꯁꯤꯗ ꯅꯪ ꯅꯁꯥꯅ ꯊꯣꯛꯅꯤꯡꯗꯦꯕ ꯋꯥꯈꯜ, ꯍꯥꯏꯗꯤ ꯊꯥꯗꯣꯛꯅꯤꯡꯗꯕꯗꯣ, ꯊꯥꯗꯣꯛꯄ ꯉꯝꯗꯕ ꯍꯥꯏꯇꯥꯔꯦꯀꯣ꯫ ꯑꯗꯣ ꯁꯤꯗ ꯈꯟꯕꯤꯔꯣ, ꯍꯥꯏꯗꯤ ꯑꯩ ꯁꯨꯃꯥꯏꯅ ꯂꯩꯕ ꯌꯥꯕ ꯅꯠꯇꯦꯀꯣ, ꯑꯩ ꯁꯤ ꯃꯌꯥꯝꯁꯦ ꯂꯣꯏꯅ ꯁꯤꯗ ꯄꯨꯟꯁꯤꯜꯂꯒ ꯂꯩꯔꯤꯁꯦ ꯅꯨꯄꯤꯁꯦꯀꯣ, ꯍꯥꯏꯗꯤ ꯄꯨꯟꯁꯤꯜꯂꯒ ꯃꯁꯥꯁꯨ ꯂꯦꯡꯁꯨ ꯂꯦꯡꯅꯤꯡꯗ꯭ꯔꯦꯅ ꯇꯧꯔꯤꯁꯦ꯫ ꯍꯥꯏꯗꯤ ꯉꯁꯥꯏꯒꯤ ꯃꯤꯅ ꯄꯨꯟꯁꯤꯜꯂꯒ ꯊꯝꯕꯤꯕ ꯅꯠꯇꯦꯕ ꯁꯤꯗ, ꯍꯥꯏꯗꯤ ꯃꯥ ꯃꯁꯥꯅꯁꯨ ꯍꯥꯏꯗꯤ ꯊꯣꯛꯅꯤꯡꯗꯕ ꯍꯥꯏꯇꯥꯔꯦꯀꯣ꯫ ꯁꯤꯒꯤ ꯃꯐꯝ, ꯁꯤꯒꯤ ꯋꯥꯈꯜ ꯅꯨꯡꯉꯥꯏꯇꯕ ꯈꯣꯠꯇꯕ ꯃꯌꯥꯝꯁꯤꯗꯒꯤ ꯁꯨꯝ ꯎꯪꯁꯤꯜꯂꯒ ꯂꯩꯕꯗꯣ꯫ ꯑꯗꯣ ꯁꯤꯁꯦ ꯍꯥꯏꯗꯤ ꯀꯩꯅꯣ ꯃꯌꯥꯝꯁꯦ ꯄꯨꯟꯁꯤꯜꯂꯤꯕ ꯈꯣꯠꯆꯜꯂꯤꯕ ꯃꯌꯥꯝꯁꯦ ꯏꯁꯥꯅ, ꯅꯁꯥꯅ ꯇꯧꯔꯒ ꯅꯁꯥꯅ ꯂꯣꯏ ꯊꯥꯗꯠꯂꯒ ꯊꯣꯛꯄꯤꯔꯛꯑꯣ ꯁꯤꯁꯦꯀꯣ꯫ ꯁꯤꯗꯒꯤ ꯊꯣꯛꯂꯛꯑꯒꯗꯤꯀꯣ ꯌꯥꯝ ꯐꯒꯅꯤꯀꯣ꯫ ꯅꯠꯇꯕꯤꯗ ꯁꯨꯝ ꯈꯟꯖꯤꯜ ꯂꯩꯔꯒꯗꯤ ꯁꯤꯁꯤꯅ ꯑꯃꯨꯛ ꯍꯦꯟꯅ ꯐꯠꯇꯕ ꯑꯣꯏꯔꯛꯀꯅꯤ꯫ ꯑꯗꯨꯗꯨꯅ ꯍꯥꯏꯗꯤ ꯂꯣꯏꯅ ꯊꯥꯗꯠꯄꯤꯔꯣ ꯁꯤꯒꯤ ꯃꯌꯥꯝꯁꯦ, ꯃꯤꯠ ꯄꯨꯟꯁꯤꯜꯂꯒ ꯂꯩꯒꯁꯦ ꯂꯣꯏ ꯍꯥꯡꯗꯣꯛꯄꯤꯔꯣ꯫ ꯑꯗꯨꯒ ꯊꯣꯛꯄꯤꯔꯛꯑꯣ꯫ ꯑꯗꯨꯒ ꯁꯤꯗꯒꯤ ꯍꯦꯛ ꯊꯣꯛꯂꯛꯄ ꯃꯇꯝꯗ ꯅꯪꯒꯤ ꯉꯁꯥꯏꯒꯤ ꯄ꯭ꯔꯣꯕ꯭ꯂꯦꯝ ꯂꯩꯔꯝꯕ ꯈꯣꯠꯂꯝꯕ ꯃꯌꯥꯝꯗꯣ ꯃꯁꯥ ꯃꯊꯟꯇ ꯇꯞꯅ ꯇꯞꯅ ꯂꯣꯏꯅꯃꯛ ꯐꯒꯅꯤꯀꯣ꯫ ꯑꯗ ꯑꯅꯤꯁꯨꯕ ꯂꯩꯔꯦꯀꯣ꯫ ꯑꯍꯨꯝꯁꯨꯕꯁꯦꯀꯣ, ꯁꯨꯃꯥꯏꯅ ꯂꯩꯌꯦ꯫ ꯁꯦꯜꯅ ꯃꯔꯝ ꯑꯣꯏꯔꯒ ꯍꯥꯏꯗꯤ ꯅꯨꯡꯉꯥꯏꯇꯕ ꯈꯣꯠꯇꯕ ꯃꯌꯥꯝ ꯂꯩꯌꯦꯀꯣ꯫ ꯍꯥꯏꯗꯤ ꯁꯦꯜꯅ ꯃꯔꯝ ꯑꯣꯏꯔꯒ ꯍꯥꯏꯗꯤ ꯏꯃꯨꯡ ꯃꯔꯤꯗ ꯅꯨꯡꯉꯥꯏꯅꯗꯕ, ꯔꯤꯂꯦꯁꯟꯁꯤꯞꯇ ꯑꯣꯏꯔꯣ ꯅꯠꯇ꯭ꯔꯒ ꯑꯩꯒꯤ ꯃꯔꯤꯗ ꯍꯥꯏꯇꯥꯔꯦꯀꯣ, ꯄꯩꯁꯥꯁꯤꯅ ꯃꯔꯝ ꯑꯣꯏꯔꯒ ꯍꯥꯏꯗꯤ ꯅꯨꯡꯉꯥꯏꯇꯕ ꯈꯣꯠꯇꯕꯒꯨꯝꯕ ꯂꯩꯕ ꯍꯥꯏꯇꯥꯔꯦꯀꯣ꯫ ꯑꯗꯨ ꯔꯤꯂꯦꯁꯟꯁꯤꯞꯇ ꯍꯥꯏꯔꯒꯁꯨ ꯁꯨꯃꯥꯏꯅ ꯍꯥꯏꯀꯣ, ꯁꯤꯁꯤꯅ ꯍꯥꯏꯗꯤ ꯄꯩꯁꯥꯗꯅ ꯍꯦꯟꯅ ꯏꯝꯄꯣꯔꯇꯦꯟꯁ ꯄꯤꯕꯗꯣ, ꯏꯝꯄꯣꯔꯇꯦꯟꯁ ꯄꯤꯕ ꯍꯥꯏꯔꯒꯗꯤ ꯍꯥꯏꯗꯤ ꯄꯩꯁꯥ ꯇꯥꯟꯕꯁꯤꯅ ꯍꯦꯟꯅ ꯅꯕꯥꯏꯅꯤꯗ ꯃꯇꯝꯒ ꯑꯝꯇ ꯄꯤꯅꯗꯕ ꯈꯣꯠꯇꯕꯒꯨꯝꯕ ꯍꯥꯏꯇꯥꯔꯦꯀꯣ꯫ ꯑꯗꯣ ꯁꯤꯗ ꯍꯥꯏꯀꯣ ꯃꯦꯁꯦꯖꯅ, ꯍꯥꯏꯗꯤ ꯄꯩꯁꯥꯁꯤꯗꯤ ꯑꯩꯈꯣꯏꯒꯤ ꯑꯦꯅꯔꯖꯤꯒꯨꯝꯕꯅꯦ, ꯍꯥꯏꯗꯤ ꯑꯃꯨꯛ ꯆꯠꯈꯤꯅꯤ, ꯑꯃꯨꯛ ꯂꯥꯛꯀꯅꯤ꯫ ꯑꯗꯨꯗꯨꯅ ꯍꯥꯏꯗꯤ ꯅꯪꯅ ꯏꯝꯄꯣꯔꯇꯦꯟꯁ ꯄꯤꯒꯗꯕꯗꯣ ꯍꯁꯕꯦꯟ ꯋꯥꯏꯐꯀꯤ ꯑꯣꯏꯔꯒꯗꯤ ꯍꯥꯏꯗꯤ ꯃꯇꯝ ꯄꯤꯅꯧꯋꯣ ꯐꯖꯅ, ꯍꯥꯏꯗꯤꯀꯣ, ꯍꯥꯏꯗꯤ ꯁꯤꯗꯤ ꯄꯩꯁꯥꯁꯤꯗꯤ ꯂꯥꯛꯄ ꯆꯠꯄ, ꯂꯥꯛꯄ ꯆꯠꯄ ꯂꯩꯕꯅꯤꯅꯀꯣ, ꯌꯥꯝ ꯀꯥ ꯍꯦꯟꯅ ꯄꯩꯁꯥꯅ ꯃꯔꯝ ꯑꯣꯏꯔꯒ ꯍꯥꯏꯗꯤ ꯈꯠꯅ ꯆꯩꯅꯕ ꯇꯧꯕꯤꯗꯕ ꯍꯥꯏꯇꯥꯔꯦ꯫ ꯑꯗꯣ ꯁꯤꯁꯤꯅ ꯑꯩꯈꯣꯏꯒꯤ ꯉꯁꯤꯒꯤ ꯀꯥꯔꯠꯀꯤ ꯃꯦꯁꯦꯖ ꯂꯩꯔꯦꯀꯣ꯫ ꯑꯗꯨꯒ ꯑꯃꯅ ꯇꯥꯏꯃꯤꯡꯀꯣ, ꯇꯥꯏꯃꯤꯡ ꯑꯐꯕꯁꯦ ꯑꯌꯨꯛꯀꯤꯗꯤ ꯈꯤꯇꯪ ꯂꯥꯟꯊꯣꯛꯈ꯭ꯔꯦꯀꯣ꯫ ꯑꯩꯅ ꯚꯤꯗꯤꯑꯣ ꯁꯦꯝꯕꯁꯦ ꯈꯤꯇꯪ ꯊꯦꯡꯉꯕꯅꯦ, ꯄꯨꯡ 7ꯀꯨꯝꯕ ꯇꯥꯔꯕꯅꯤꯅ꯫ ꯑꯗꯣ ꯁꯤꯒꯤ ꯃꯇꯨꯡꯗ ꯐꯕꯗꯅ 8ꯒ ꯃꯤꯅꯤꯠ 5ꯗꯒꯤꯅ ꯄꯨꯡ 9ꯒ ꯃꯤꯅꯤꯠ 36 ꯐꯥꯎꯕ ꯑꯃ, 8ꯒ ꯃꯤꯅꯤꯠ 5ꯗꯒꯤꯅ ꯄꯨꯡ 9ꯒ ꯃꯤꯅꯤꯠ 36 ꯐꯥꯎꯕ ꯑꯃ ꯂꯩꯔꯦ꯫ ꯑꯗꯨꯒꯤ ꯃꯔꯛꯇꯀꯣ, ꯊꯕꯛ ꯆꯠꯇ ꯌꯥꯗꯦ ꯍꯥꯏꯔꯒꯗꯤꯀꯣ, 12ꯒ ꯃꯤꯅꯤꯠ 39ꯗꯒꯤꯅ ꯄꯨꯡ 2ꯒ ꯃꯤꯅꯤꯠ 11 ꯐꯥꯎꯕ ꯁꯤꯁꯦ ꯑꯗꯨꯝ ꯑꯐꯕꯔꯣꯝꯗ ꯂꯥꯛꯑꯦꯀꯣ꯫ ꯑꯗꯨꯒ ꯑꯃꯨꯛ ꯍꯦꯟꯅ ꯐꯕ ꯍꯥꯏꯔꯒꯅꯀꯣ, ꯍꯥꯏꯗꯤ ꯐꯠꯇꯕ ꯇꯥꯏꯃꯤꯡꯗꯤ ꯑꯩ ꯄꯜꯂꯔꯣꯏꯒꯦ, ꯁꯤꯁꯦ ꯅ꯭ꯌꯨꯇ꯭ꯔꯦꯜ ꯑꯣꯏꯕ ꯍꯥꯏꯇꯥꯔꯦꯀꯣ꯫ ꯍꯥꯏꯗꯤ ꯁꯤꯗ ꯀꯩꯁꯨ ꯀꯥꯏꯗꯦꯕ, ꯁꯤꯗ ꯊꯕꯛ ꯇꯧꯕ ꯃꯇꯝꯗ ꯉꯁꯥꯏꯒꯤ 12ꯒ ꯃꯤꯅꯤꯠ 38ꯗꯒꯤꯅ 2ꯒ ꯃꯤꯅꯤꯠ 11 ꯐꯥꯎꯕꯁꯦ꯫ ꯑꯗꯨꯒ ꯌꯥꯝ ꯐꯕ ꯇꯥꯏꯃꯤꯡ ꯑꯃꯨꯛ ꯍꯥꯏꯔꯒꯅ ꯄꯨꯡ 2ꯒ ꯃꯤꯅꯤꯠ 11ꯗꯒꯤꯅ ꯅꯨꯡꯗꯥꯡꯋꯥꯏꯔꯝꯒꯤ ꯄꯨꯡ 5ꯒ ꯃꯤꯅꯤꯠ 14 ꯐꯥꯎꯕ ꯑꯃ ꯂꯩꯔꯦꯅꯀꯣ꯫ ꯑꯗꯩ ꯈꯔ ꯊꯦꯡꯊꯔꯒꯅ ꯅꯨꯡꯗꯥꯡꯒꯤꯅ ꯑꯃꯨꯛ ꯑꯍꯤꯡꯒꯤꯅ ꯍꯥꯏꯇꯥꯔꯦꯀꯣ, 9ꯒ ꯃꯤꯅꯤꯠ 40ꯗꯒꯤꯅ 11ꯒ ꯃꯤꯅꯤꯠ 8 ꯐꯥꯎꯕ ꯑꯃ ꯂꯩꯔꯦ꯫ ꯑꯗꯣ ꯁꯤꯁꯤꯅ ꯑꯩꯒꯤ, ꯍꯥꯏꯗꯤ ꯑꯩꯈꯣꯏꯒꯤ ꯉꯁꯤꯒꯤ ꯃꯟꯗꯦ ꯅꯨꯃꯤꯠꯀꯤ ꯍꯥꯏꯗꯤ ꯇꯥꯏꯃꯤꯡ ꯑꯐꯕ ꯍꯥꯏꯇꯥꯔꯦꯀꯣ꯫ ꯊꯕꯛ ꯏꯪꯈꯥꯡ ꯑꯃ ꯆꯠꯊꯣꯛꯀꯦ, ꯏꯟꯇꯔꯚ꯭ꯌꯨꯃꯛꯇ ꯆꯠꯀꯦ, ꯑꯦꯛꯖꯥꯝꯃꯛꯇ ꯆꯠꯀꯦ ꯍꯥꯏꯔꯒꯁꯨ ꯁꯤꯒꯤ ꯃꯐꯝꯁꯤꯗ, ꯁꯤꯒꯤ ꯄꯨꯡꯁꯤꯡꯁꯤꯗ ꯈꯣꯡ ꯊꯥꯡꯗꯣꯛꯄꯤꯕ ꯍꯥꯏꯇꯥꯔꯦꯀꯣ ꯌꯨꯝꯗꯒꯤ꯫ ꯇꯥꯗ꯭ꯔꯤꯅ ꯈꯜꯂꯁꯦꯕ ꯄꯨꯡꯁꯦ꯫ ꯄꯨꯡꯁꯦ ꯑꯩꯅ ꯆꯠꯀꯗꯕꯗꯤ ꯄꯨꯡ 10ꯅꯤ, ꯇꯥꯔꯒꯁꯨ ꯉꯁꯤꯒꯤ ꯄꯨꯡ ꯑꯐꯕꯁꯤꯅ ꯄꯨꯡꯁꯦ 8:30ꯅꯦꯅ ꯈꯜꯂꯁꯦꯕ꯫ ꯌꯨꯝꯗꯒꯤꯗꯤ ꯊꯣꯛꯄꯤꯔꯣꯀꯣ꯫ ꯌꯨꯝꯗꯒꯤ ꯊꯣꯛꯑꯒ ꯂꯩꯅꯀꯣ, ꯑꯩꯒꯤ ꯀꯅꯥꯅꯣꯃ, ꯏꯃꯥꯟꯅꯕ ꯅꯠꯇ꯭ꯔꯒ ꯏꯃꯥꯟꯅꯕꯤꯒꯨꯝꯕꯒꯤ ꯌꯨꯝ, ꯅꯠꯇ꯭ꯔꯒ ꯑꯩꯒꯤ ꯈꯪꯅꯕ ꯔꯤꯂꯦꯇꯤꯞ ꯑꯃꯒꯤ ꯃꯌꯨꯝꯗ ꯉꯥꯏꯍꯥꯛ ꯂꯩꯕꯤꯔꯒ ꯑꯗꯨꯃꯥꯏꯅ ꯆꯠꯂꯁꯨ ꯌꯥꯏꯀꯣ꯫ ꯍꯥꯏꯗꯤ ꯇꯁꯦꯡꯅ ꯍꯥꯏꯗꯤ ꯐꯠꯇꯕ ꯇꯥꯏꯃꯤꯡ ꯑꯣꯏꯔꯒꯗꯤ, ꯑꯩꯅ ꯍꯥꯏ ꯄꯟꯕꯁꯤꯗ ꯌꯥꯎꯗ꯭ꯔꯒꯗꯤ꯫ ꯑꯗꯣ ꯁꯤꯁꯤꯅ ꯑꯩꯈꯣꯏꯒꯤ ꯉꯁꯤꯒꯤ ꯇꯥꯏꯃꯤꯡꯁ ꯂꯩꯔꯦ꯫ ꯑꯃꯅ ꯁꯦꯠꯀꯗꯕ ꯃꯆꯨꯀꯣ, ꯑꯉꯧꯕ ꯃꯆꯨ ꯁꯦꯠꯄ ꯌꯥꯏ, ꯀ꯭ꯔꯤꯝ ꯃꯆꯨ ꯁꯦꯠꯄ ꯌꯥꯏ꯫ ꯉꯁꯤꯒꯤ ꯅꯨꯃꯤꯠꯇ ꯂꯥꯏꯠ ꯑꯣꯏꯕ ꯃꯆꯨꯁꯦꯀꯣ, ꯍꯥꯏꯗꯤ ꯉꯧꯔꯨꯅꯕ ꯄꯣꯠꯁꯦ, ꯍꯥꯏꯗꯤ ꯑꯉꯧꯕ ꯍꯥꯏꯔ ꯄꯨꯔꯥ ꯄ꯭ꯂꯦꯟ ꯑꯉꯧꯕ ꯅꯠꯇ꯭ꯔꯒꯁꯨ, ꯍꯥꯏꯗꯤ ꯑꯉꯧꯕꯗ ꯍꯥꯏꯗꯤ ꯐ꯭ꯂꯣꯔꯦꯜ ꯄ꯭ꯔꯤꯟꯇꯦꯠꯀꯨꯝꯕꯒ ꯂꯩꯅꯀꯣ, ꯆꯨꯅꯤꯗ ꯑꯣꯏꯔꯁꯨ, ꯑꯗꯨꯃꯥꯏꯅ ꯑꯉꯧꯕꯒꯨꯝꯕ ꯁꯦꯠꯄꯤꯌꯣ ꯉꯁꯤꯒꯤ ꯃꯟꯗꯦ ꯅꯨꯃꯤꯠꯁꯦꯀꯣ꯫ ꯑꯗꯨꯒ ꯑꯃꯅ ꯉꯁꯥꯏꯒꯤ ꯀꯥꯎꯒꯜꯂꯦ ꯈꯣꯠꯀꯜꯂꯦ ꯍꯥꯏꯕꯁꯦ, ꯍꯥꯏꯗꯤ ꯑꯩꯈꯣꯏꯅ ꯀꯃꯥꯏꯅ ꯇꯧꯒꯗꯒꯦ ꯍꯥꯏ ꯀꯥꯟꯁꯤꯗꯀꯣ, ꯑꯍꯥꯟꯕꯗꯀꯣ, ꯏꯔꯨꯖꯕ ꯃꯇꯝꯗꯀꯣ, ꯏꯔꯨꯖꯕ ꯃꯇꯝꯗ ꯃꯤꯠ ꯎꯏꯁꯤꯜꯂꯒ ꯂꯨꯕꯤꯌꯣ꯫ ꯃꯤꯠ ꯎꯏꯁꯤꯜꯂꯒꯅꯦ, ꯍꯥꯏꯗꯤ ꯐꯤꯜ ꯇꯧꯕꯤꯌꯣꯕ, ꯍꯥꯏꯗꯤ ꯑꯩꯒꯤ ꯁꯦꯝꯄꯨꯁꯤꯅ ꯀꯗꯥꯏꯗ ꯊꯝꯒꯦ, ꯁꯥꯄꯣꯟꯅ ꯀꯗꯣꯝ ꯁꯥꯏꯗ ꯊꯝꯒꯦꯀꯣ, ꯍꯥꯏꯗꯤ ꯃꯤꯠ ꯎꯏꯁꯤꯜꯂꯒ ꯃꯥꯔ ꯃꯥꯔꯒ ꯌꯦꯡꯕꯤꯕ ꯍꯥꯏꯇꯥꯔꯦꯀꯣ ꯄꯣꯠꯁꯦ꯫ ꯁꯤꯁꯤꯃꯁꯨ ꯇꯧꯕꯤꯕ ꯌꯥꯏꯀꯣ꯫ ꯍꯥꯏꯗꯤ ꯁꯤꯁꯦ ꯑꯩꯅ ꯍꯥꯏꯗꯣ ꯉꯁꯥꯏ ꯃꯇꯝ ꯀꯥꯏꯊꯣꯛꯇ꯭ꯔꯁꯨ ꯌꯥꯏꯅ ꯍꯥꯏꯁꯦ, ꯕ꯭ꯔꯦꯟ ꯑꯦꯛꯁꯔꯁꯥꯏꯁ ꯇꯧꯕꯁꯦ ꯑꯉꯥꯡꯗꯁꯨ ꯇꯧꯍꯟꯕꯤꯌꯣ ꯁꯤꯁꯦ꯫ ꯍꯥꯏꯗꯤ ꯁꯦꯝꯄꯨꯁꯤꯅ ꯀꯗꯣꯝ ꯁꯥꯏꯗ ꯊꯝꯃꯤꯅꯣ, ꯁꯥꯄꯣꯟꯁꯤꯅ ꯀꯗꯣꯝ ꯁꯥꯏꯗ ꯊꯝꯃꯤꯅꯣ, ꯑꯗꯨꯒ ꯃꯤꯠ ꯎꯏꯁꯤꯜꯂꯒ ꯍꯥꯏꯗꯤ ꯐꯤꯜ ꯇꯧꯕꯤꯕ ꯍꯥꯏꯇꯥꯔꯦꯀꯣ ꯄꯣꯠꯁꯤꯡꯁꯦ꯫ ꯏꯔꯨꯖꯕꯃꯛꯇ, ꯍꯥꯏꯗꯤ ꯀꯣꯛꯃꯛꯇ ꯂꯨꯔꯒꯁꯨ ꯃꯤꯠ ꯎꯏꯁꯤꯜꯂꯒ ꯂꯨꯕꯤꯕ ꯈꯣꯠꯄꯤꯕ ꯑꯗꯨꯃꯥꯏꯅꯀꯣ꯫ ꯑꯗꯣ ꯆꯦꯟꯖ, ꯍꯥꯏꯗꯤ ꯑꯩꯅ ꯅꯨꯡꯇꯤꯒꯤ ꯇꯧꯔꯤꯕ ꯊꯕꯛꯁꯤꯗꯀꯣ, ꯍꯥꯏꯗꯤ ꯗꯦꯂꯤ ꯑꯩꯒꯤ ꯔꯨꯇꯤꯟꯁꯤꯗꯀꯣ ꯈꯤꯇꯪ ꯆꯦꯟꯖ ꯄꯨꯔꯛꯄ꯫ ꯁꯝꯅ ꯍꯥꯏꯔꯕꯗ ꯁꯤꯁꯦ ꯑꯩꯈꯣꯏꯒꯤ ꯗꯥꯏꯅꯤꯡ ꯇꯦꯕꯜꯅꯦꯕ꯫ ꯗꯥꯏꯅꯤꯡ ꯇꯦꯕꯜꯁꯤꯗ, ꯁꯤꯗ ꯍꯦꯗ ꯑꯣꯐ the family ꯐꯝꯃꯦ, ꯁꯤꯗ ꯁꯣꯝꯁꯦ ꯐꯝꯃꯦꯅ ꯈꯜꯂꯁꯦꯕ꯫ ꯑꯗꯨ ꯇꯥꯔꯒꯗꯤ ꯗꯥꯏꯔꯦꯛꯁꯟꯒꯨꯝꯕ ꯆꯦꯟꯖ ꯇꯧꯕꯤꯕꯁꯨ ꯐꯩꯌꯦꯕ꯫ ꯍꯥꯏꯗꯤ ꯅꯣꯡꯃꯒꯤ ꯑꯗꯨꯝ ꯑꯩꯅ ꯅꯨꯡꯇꯤꯒꯤ ꯇꯧꯕ ꯑꯩ ꯐꯝꯐꯝꯅꯦꯅ ꯑꯗꯨꯝ ꯈꯜꯂꯒ ꯁꯤꯗꯀꯣ, ꯁꯤꯗ ꯐꯝꯕꯩ ꯃꯍꯨꯠꯇꯀꯣ, ꯑꯩꯁꯦ ꯁꯤꯗ ꯐꯝꯃꯤꯅ, ꯉꯁꯤ ꯅꯣꯡꯐꯥꯗꯣꯛ ꯁꯤꯗꯁꯨ ꯐꯝꯃꯣ, ꯅꯣꯡꯐꯥꯗꯣꯛ ꯁꯤꯗꯁꯨ ꯐꯝꯃꯣ, ꯅꯠꯇ꯭ꯔꯒ ꯅꯣꯡꯐꯥꯗꯣꯛ ꯁꯤꯗꯁꯨ ꯐꯝꯕ, ꯑꯗꯨꯃꯥꯏꯅ ꯍꯥꯏꯗꯤ ꯆꯦꯟꯖ, ꯍꯥꯏꯗꯤ ꯑꯩꯈꯣꯏ ꯐꯝꯐꯝ ꯈꯣꯠꯐꯝꯁꯦꯀꯣ ꯈꯤꯇꯪ ꯃꯥꯏꯀꯩ ꯆꯦꯟꯖ ꯇꯧꯕ ꯈꯣꯠꯄ ꯑꯗꯨꯃꯥꯏꯅ ꯑꯗꯨꯃꯁꯨ ꯌꯥꯏꯀꯣ꯫ ꯑꯗꯣ ꯁꯤꯒꯨꯝꯕ ꯃꯆꯥ ꯃꯆꯥꯁꯦ ꯈꯤꯇꯪ ꯄ꯭ꯔꯦꯛꯇꯤꯁ ꯇꯧꯕꯤꯌꯣꯀꯣ꯫ ꯁꯤꯁꯤꯅ ꯑꯗꯨꯝ ꯍꯥꯏꯗꯤ ꯑꯩꯈꯣꯏꯒꯤ ꯉꯁꯥꯏꯒꯤ ꯑꯩꯒꯤ ꯀꯥꯎꯒꯟꯕ ꯈꯣꯠꯄꯁꯦ ꯑꯗꯨꯝ ꯈꯔ ꯐꯒꯅꯤꯀꯣ꯫ ꯑꯗꯣ ꯁꯤꯗ ꯂꯩꯔꯦ ꯉꯁꯤꯒꯤ ꯚꯤꯗꯤꯑꯣꯁꯦ꯫ ꯍꯌꯦꯡꯒꯤ ꯑꯃꯨꯛ ꯌꯦꯡꯃꯤꯟꯅꯔꯁꯦ꯫ Thank you.